ꯑꯍꯥꯟ ꯑꯍꯥꯟꯕ ꯕꯤꯒꯤꯅꯔꯁ ꯑꯣꯏꯕ ꯇꯥꯔꯒꯗꯤ ꯑꯩꯈꯣꯏꯒꯤ ꯃꯦꯀꯞ ꯅꯧ ꯅꯧꯅ ꯁꯨꯝ ꯃꯦꯀꯞꯇꯤ ꯇꯧꯅꯤꯡꯕ, ꯕꯠ ꯃꯦꯀꯞ ꯄ꯭ꯔꯣꯗꯛꯀꯤ ꯅꯣꯂꯦꯖ ꯂꯩꯇꯕꯀꯣ, ꯀꯔꯤ ꯀꯔꯝꯕ ꯂꯩꯗꯣꯏꯅꯣ, ꯑꯗꯨꯒ ꯕꯖꯦꯠꯁꯨ ꯂꯥꯛꯏꯗꯅꯀꯣ ꯃꯌꯥꯝ, ꯃꯦꯀꯞꯁꯦ ꯂꯩꯕꯒꯤꯗꯃꯛꯇꯗꯤ ꯁꯦꯟꯒꯤ ꯃꯊꯧꯅꯤꯗꯅꯀꯣ꯫ ꯑꯗꯣ ꯃꯤ ꯄꯨꯝꯅꯃꯛꯀꯤ ꯀꯟꯗꯤꯁꯟꯁꯦ ꯂꯣꯏ ꯃꯥꯟꯅꯗꯦ꯫ ꯑꯗꯨꯅ ꯍꯥꯏꯗꯤ ꯌꯥꯝ ꯀꯟꯐ꯭ꯌꯨꯖꯟ ꯑꯣꯏꯕ ꯍꯥꯏꯇꯥꯔꯦ꯫ ꯑꯩꯈꯣꯏꯅ ꯄ꯭ꯔꯣꯗꯛꯁꯦ ꯂꯩꯁꯜꯂꯨꯔꯒ ꯐꯔꯝꯗ꯭ꯔꯒꯗꯤ ꯑꯃꯨꯛꯀ ꯑꯗꯨꯁꯨ ꯑꯃꯨꯛꯀ ꯃꯥꯡꯗꯣꯏꯕ ꯄ꯭ꯔꯣꯗꯛꯇꯣꯀꯣ꯫ ꯑꯗꯨꯅ ꯃꯌꯥꯝ ꯉꯁꯤꯒꯤ ꯚꯤꯗꯤꯑꯣꯁꯦ ꯌꯥꯝꯅ ꯀꯥꯟꯅꯒꯅꯤ꯫ ꯕꯤꯒꯤꯅꯔꯁ ꯑꯣꯏꯕ ꯇꯥꯔꯒꯗꯤ, ꯑꯐꯣꯔꯗꯦꯕꯜ ꯑꯣꯏꯕꯗ ꯈꯔ ꯑꯗꯨꯝ ꯑꯐꯕ ꯄ꯭ꯔꯣꯗꯛ ꯄꯥꯝꯕ ꯇꯥꯔꯒꯗꯤ ꯉꯁꯤꯒꯤ ꯚꯤꯗꯤꯑꯣꯁꯦ ꯑꯗꯣꯝꯒꯤꯅꯤ꯫ ꯍꯥꯏ ꯃꯌꯥꯝ, ꯃꯌꯥꯝ ꯉꯁꯤꯒꯤ ꯚꯤꯗꯤꯑꯣꯁꯦ ꯑꯩꯒꯤ ꯃꯃꯥꯡꯒꯤ ꯚꯤꯗꯤꯑꯣꯗꯀꯣ ꯀꯣꯃꯦꯟꯗ ꯁꯨꯝ ꯍꯥꯏꯕꯤꯔꯛꯑꯦꯕꯀꯣ, ꯃꯦꯀꯞ ꯍꯥꯏꯕꯗꯤ ꯑꯐꯣꯔꯗꯦꯕꯜ ꯑꯣꯏꯕ ꯃꯦꯀꯞ ꯄ꯭ꯔꯣꯗꯛ ꯈꯔ ꯁꯤꯌꯔ ꯇꯧꯕꯤꯔꯛꯑꯣ꯫ ꯑꯗꯨꯒ ꯃꯦꯀꯞ ꯄ꯭ꯔꯣꯗꯛꯁꯦꯀꯣ ꯂꯣꯏꯅ ꯁꯦꯝꯕꯗ ꯑꯩꯈꯣꯏꯅ ꯀꯤꯠ ꯑꯃ ꯄꯨꯔꯥ ꯁꯦꯝꯕꯗꯀꯣ, ꯑꯩꯈꯣꯏꯒꯤ ꯀꯌꯥꯝ ꯌꯥꯝꯅ ꯑꯩꯈꯣꯏꯒꯤ ꯕꯖꯦꯠꯁꯦ ꯀꯌꯥꯃꯨꯛ ꯌꯥꯝꯅ ꯆꯪꯒꯅꯤ ꯈꯣꯠꯀꯅꯤ ꯑꯃ ꯑꯃ ꯂꯣꯏꯅ ꯗꯤꯇꯦꯜꯗꯀꯣ, A two Z ꯗꯤꯇꯦꯜꯗ, ꯈꯔ ꯑꯍꯣꯡꯕꯗ, ꯑꯗꯨꯒ ꯍꯣꯡꯉꯦ ꯍꯥꯏꯅ ꯃꯌꯥꯝ ꯄ꯭ꯔꯣꯗꯛꯁꯦ ꯁꯨꯝ ꯐꯠꯇꯕ ꯄ꯭ꯔꯣꯗꯛ ꯑꯗꯨꯃꯥꯏꯅ ꯅꯠꯇꯦꯀꯣ꯫ ꯍꯣꯡꯁꯨ ꯍꯣꯡꯕ ꯑꯗꯨꯒ ꯐꯁꯨ ꯐꯕꯀꯣ ꯃꯌꯥꯝ꯫ ꯑꯗꯣꯝꯒꯤ ꯕꯖꯦꯠꯀꯤ ꯃꯇꯨꯡ ꯏꯟꯅꯀꯣ ꯑꯣꯞꯁꯟ ꯑꯅꯤ ꯑꯅꯤꯈꯛ ꯁꯨꯝ ꯊꯝꯃ ꯊꯝꯃꯒ ꯆꯠꯀꯦꯕ ꯄ꯭ꯔꯣꯗꯛ ꯈꯨꯗꯤꯡꯒꯤ ꯑꯗꯣꯝꯒꯤ ꯕꯖꯦꯠꯇ ꯂꯥꯛꯄ ꯑꯃ ꯑꯗꯨꯝ ꯂꯩꯕ ꯌꯥꯅꯕꯀꯣ꯫ ꯑꯗꯨꯒ ꯄ꯭ꯔꯥꯏꯁ ꯀꯔꯤ ꯀꯛ ꯑꯗꯨꯁꯨꯀꯣ ꯃꯊꯛꯇ ꯑꯗꯨꯝ ꯊꯣꯛꯍꯜꯂ ꯊꯣꯛꯍꯜꯂ ꯆꯠꯀꯦ꯫ ꯑꯗꯨꯒ ꯇꯣꯇꯦꯜ ꯀꯌꯥꯃꯨꯛ ꯆꯪꯒꯅꯤ ꯍꯥꯏꯕꯗꯣ ꯂꯣꯏꯁꯤꯜꯂꯛꯄꯗ ꯈꯪꯃꯤꯟꯅꯁꯦꯕꯀꯣ꯫ ꯑꯗꯨꯗꯤ ꯃꯌꯥꯝ ꯚꯤꯗꯤꯑꯣꯁꯦ ꯌꯦꯡꯃꯤꯟꯅꯔꯁꯦ꯫ ꯈ꯭ꯋꯥꯏ ꯄꯨꯝꯅꯃꯛꯀꯤ ꯑꯍꯥꯟꯕꯗꯀꯣ ꯃꯌꯥꯝ ꯃꯦꯀꯞ ꯇꯧꯗ꯭ꯔꯤ ꯃꯃꯥꯡꯗꯁꯨ ꯇꯧꯒꯗꯕ ꯁ꯭ꯇꯦꯞ ꯂꯩꯗꯅꯀꯣ, CTM ꯍꯥꯏꯕꯗꯤ ꯀ꯭ꯂꯦꯟꯖꯤꯡ, ꯇꯣꯅꯤꯡ, ꯃꯣꯏꯁꯆꯔꯥꯏꯖꯤꯡ꯫ ꯁꯤꯒꯤꯁꯦꯀꯣ ꯃꯌꯥꯝ ꯀ꯭ꯂꯦꯟꯖꯤꯡꯁꯦ ꯌꯦꯡꯉꯣ, ꯃꯥꯏ ꯇꯥꯅꯕꯒꯤꯗꯃꯛꯇ ꯑꯗꯣꯝꯅ ꯑꯗꯨꯝ ꯃꯥꯏ ꯇꯥꯅꯕꯒꯤꯗꯃꯛꯇ ꯐꯦꯁ ꯋꯥꯁ ꯑꯃ ꯑꯗꯨꯝ ꯁꯤꯖꯤꯟꯅꯔꯝꯒꯅꯤꯗꯅ, ꯑꯗꯨꯏꯗꯣ ꯑꯗꯨꯝ ꯁꯤꯖꯤꯟꯅꯔꯣ ꯌꯥꯔꯦꯀꯣ, ꯃꯥꯏꯁꯦ ꯇꯥꯔꯦ꯫ ꯑꯗꯨꯒꯤ ꯃꯇꯨꯡꯗ ꯇꯣꯅꯔ ꯀꯣ, ꯇꯣꯅꯔꯁꯦ ꯀꯔꯝꯕ ꯁꯤꯖꯤꯟꯅꯗꯣꯏꯅꯣ? ꯑꯗꯣꯝꯒꯤ ꯁ꯭ꯀꯤꯟ ꯇꯥꯏꯞꯀꯤ ꯃꯇꯨꯡ ꯏꯟꯅ ꯁꯤꯖꯤꯟꯅꯗꯣꯏꯅꯤ꯫ ꯑꯣꯏꯂꯤ ꯁ꯭ꯀꯤꯟꯒꯤ ꯑꯣꯏꯕ ꯇꯣꯅꯔ ꯂꯥꯛꯏ, ꯃꯥꯔꯀꯦꯠꯇ ꯑꯩꯈꯣꯏꯒꯤ ꯁ꯭ꯀꯤꯟ ꯇꯥꯏꯞ ꯄꯨꯝꯅꯃꯛꯀꯤ ꯂꯣꯏꯅꯒꯤ ꯐꯪꯒꯅꯤꯀꯣ꯫ ꯉꯁꯤꯒꯤꯁꯦ ꯃꯌꯥꯝ ꯁ꯭ꯀꯤꯟ ꯇꯥꯏꯞ ꯑꯃ ꯑꯃ ꯁꯥꯡꯗꯔꯣꯏꯒꯦꯀꯣ, ꯑꯣꯟꯂꯤ ꯄ꯭ꯔꯣꯗꯛꯁꯤꯡꯁꯤꯗ ꯎꯠꯂ ꯎꯠꯂꯒ ꯁꯨꯝ ꯆꯠꯆꯔꯒꯦ꯫ ꯑꯗꯣꯝꯒꯤ ꯁ꯭ꯀꯤꯟ ꯇꯥꯏꯞꯀꯤ ꯃꯇꯨꯡ ꯏꯟꯅ ꯃꯌꯥꯝ ꯄ꯭ꯔꯣꯗꯛꯁꯦ ꯑꯗꯨꯝ ꯂꯧꯕꯤꯔꯣ꯫ ꯒꯨꯗ ꯋꯥꯏꯕꯁꯀꯤꯀꯣ, ꯒꯨꯗ ꯋꯥꯏꯕꯁꯀꯤ ꯇꯣꯅꯔꯁꯤꯡꯁꯦ ꯐꯕꯅꯦꯕꯀꯣ, ꯑꯐꯣꯔꯗꯦꯕꯜꯁꯨ ꯑꯣꯏꯕꯅꯤ, ꯑꯗꯨꯒ ꯃꯥꯁꯦ ꯑꯦꯜꯀꯣꯍꯣꯜ ꯐ꯭ꯔꯤ, ꯄꯦꯔꯥꯕꯤꯟ ꯐ꯭ꯔꯤ ꯀꯩꯀꯥ ꯑꯣꯏꯕꯅꯤꯅ ꯑꯩꯈꯣꯏꯒꯤ ꯁ꯭ꯀꯤꯟꯗꯁꯨ ꯍꯥꯏꯗꯤ ꯌꯥꯝꯅ ꯍꯥꯔꯝ ꯇꯧꯔꯣꯏꯕꯀꯣ, ꯐꯒꯅꯤ꯫ ꯑꯗꯨꯒ ꯐꯖꯅ ꯃꯥꯒꯤ ꯊꯕꯛꯁꯨ ꯑꯗꯨꯝ ꯇꯧꯏ꯫ ꯑꯗꯨꯅ ꯒꯨꯗ ꯋꯥꯏꯕꯁꯀꯤ ꯇꯣꯅꯔ ꯂꯧꯕ ꯌꯥꯒꯅꯤ ꯃꯌꯥꯝ꯫ ꯑꯦꯛꯆꯨꯋꯦꯜ ꯄ꯭ꯔꯥꯏꯁ 235 ꯍꯥꯏꯅ ꯊꯥꯏ, ꯕꯠ ꯁꯤꯒꯤꯁꯦ ꯑꯣꯐꯔ ꯃꯇꯝꯗ ꯂꯧꯕꯤꯌꯣꯕꯀꯣ, 25, 30% ꯑꯣꯐꯔ ꯃꯇꯝꯗ ꯁꯤꯒꯤꯁꯦ 175, 170 ꯑꯗꯨꯃꯥꯏꯅ ꯐꯪꯕꯅꯦꯕꯀꯣ꯫ ꯑꯗꯣꯝꯒꯤ ꯕꯖꯦꯠꯁꯦ ꯁꯤꯗꯒꯤ ꯈꯖꯤꯛꯇꯪ ꯌꯥꯝꯃꯤ, ꯍꯥꯏꯕꯗꯤ 300, 350 ꯃꯨꯛꯀꯤ ꯇꯣꯅꯔ ꯑꯗꯨꯝ ꯁꯤꯖꯤꯟꯅꯕ ꯄꯥꯝꯃꯒꯅ ꯑꯩꯈꯣꯏꯒꯤ, ꯍꯧꯖꯤꯛ ꯍꯧꯖꯤꯛ ꯁꯤꯗ ꯄꯨꯔꯛꯇ꯭ꯔꯦ ꯃꯌꯥꯝ, ꯁꯣꯔꯤ, ꯄ꯭ꯂꯝꯒꯤ ꯇꯣꯅꯔ ꯇ꯭ꯔꯥꯏ ꯇꯧꯕ ꯌꯥꯒꯅꯤ ꯃꯌꯥꯝ꯫ ꯃꯣꯏꯒꯤ ꯇꯣꯅꯔꯁꯤꯡꯁꯨ ꯌꯥꯝꯅ ꯐꯕꯅꯤ꯫ ꯍꯧꯖꯤꯛ ꯃꯌꯥꯝ, ꯇꯣꯅꯔꯁꯦ ꯂꯣꯏꯔꯦ꯫ ꯇꯣꯅꯔꯁꯦ ꯂꯣꯏꯔ ꯃꯇꯨꯡꯗ ꯃꯣꯏꯁꯆꯔꯥꯏꯖꯔꯀꯣ, ꯃꯣꯏꯁꯆꯔꯥꯏꯖꯔ ꯑꯩꯈꯣꯏꯒꯤ ꯑꯦꯐꯣꯔꯗꯦꯕꯜ ꯑꯣꯏꯕꯗ ꯌꯥꯝꯅ ꯐꯕ ꯃꯣꯏꯁꯆꯔꯥꯏꯖꯔ ꯍꯥꯏꯔꯒꯗꯤ ꯃꯌꯥꯝ ꯌꯦꯡꯉꯨꯅꯦ, ꯁꯤꯒꯤꯁꯦ ꯅꯤꯚꯤꯌꯥꯒꯤ ꯁꯣꯐ ꯃꯣꯏꯁꯆꯔꯥꯏꯖꯔ꯫ ꯁꯤꯒꯤꯁꯦ ꯃꯌꯥꯝ, ꯌꯥꯝꯅ ꯍꯦꯟꯅ ꯑꯣꯏꯂꯤ ꯑꯣꯏꯕ, ꯑꯗꯒꯤ ꯑꯩꯈꯣꯏꯒꯤ ꯑꯣꯂꯥꯡ ꯊꯥ ꯃꯇꯝꯗ ꯈꯖꯤꯛꯇꯪ ꯅꯨꯡꯉꯥꯏꯇꯦꯕ ꯑꯣꯏꯂꯤ ꯁ꯭ꯀꯤꯟ ꯀꯣꯝꯕꯤꯅꯦꯁꯟꯒꯤꯗꯤ꯫ ꯑꯗꯨ ꯑꯣꯏꯔꯒꯁꯨ ꯃꯌꯥꯝ ꯃꯔꯛ ꯃꯔꯛꯇ ꯑꯩꯈꯣꯏꯒꯤ ꯑꯩꯁꯦ ꯃꯌꯥꯝ ꯀꯣꯝꯕꯤꯅꯦꯁꯟ ꯁ꯭ꯀꯤꯟꯅꯤ꯫ ꯍꯧꯖꯤꯛ ꯍꯧꯖꯤꯛꯀꯤꯗꯤꯀꯣ ꯑꯩ ꯁꯤꯒꯤ ꯅꯤꯚꯤꯌꯥꯁꯦ ꯍꯧꯖꯤꯛ ꯍꯧꯖꯤꯛꯀꯤ ꯑꯣꯏꯅꯗꯤ ꯁꯤꯖꯤꯟꯅꯗꯦꯕ, ꯃꯔꯝꯗꯤ ꯍꯧꯖꯤꯛꯁꯦ ꯑꯣꯂꯥꯡ ꯊꯥ ꯑꯣꯏꯕꯅꯤꯅꯀꯣ ꯁ꯭ꯀꯤꯟꯁꯦ ꯑꯗꯨꯝ ꯅꯨꯡꯉꯥꯏꯇꯦ ꯍꯥꯏꯇꯥꯔꯦ꯫ ꯑꯗꯨꯅ ꯁꯤꯒꯤꯁꯦ ꯌꯥꯝꯅ ꯍꯦꯟꯅ ꯑꯣꯏꯂꯤ ꯑꯣꯏꯕ ꯇꯥꯔꯒꯗꯤ ꯅꯨꯡꯉꯥꯏꯔꯣꯏꯕꯀꯣ, ꯑꯣꯏꯂꯤ ꯀꯣꯝꯕꯤꯅꯦꯁꯟ꯫ ꯑꯗꯨ ꯑꯣꯏꯔꯒꯗꯤ ꯍꯧꯖꯤꯛ ꯍꯧꯖꯤꯛꯀꯤ ꯋꯦꯗꯔꯗ ꯅꯨꯡꯉꯥꯏꯔꯣꯏ꯫ ꯕꯠ ꯃꯌꯥꯝ ꯈꯔꯅꯤ ꯃꯇꯨꯡꯗ, ꯍꯥꯏꯕꯗꯤ ꯁꯨꯝ ꯅꯤꯡꯊꯝꯊꯥ ꯁꯨꯝ ꯆꯪꯉꯛꯑꯕꯀꯣ, ꯑꯗꯨꯒꯤ ꯃꯇꯝꯗꯗꯤ ꯁꯤꯒꯤꯁꯦ ꯁꯤꯖꯤꯟꯅꯕ ꯁꯨꯝ ꯌꯥꯔꯛꯑꯅꯤ ꯃꯌꯥꯝ꯫ ꯑꯩꯒꯤ ꯑꯣꯏꯅꯗꯤꯀꯣ ꯌꯥꯝ ꯄꯥꯝꯖꯩ, ꯑꯩꯒꯤ ꯐꯦꯚꯣꯔꯥꯏꯠꯅꯤ ꯃꯌꯥꯝ꯫ ꯑꯗꯨꯝ ꯂꯩꯌꯦꯕ ꯑꯩꯉꯣꯟꯗꯀꯣ, ꯑꯩꯅ ꯁꯤꯖꯤꯟꯅꯗ꯭ꯔꯁꯨ ꯑꯗꯨꯝ ꯑꯩꯁꯦ ꯑꯦꯛꯁꯇ꯭ꯔꯥ ꯂꯩꯅ ꯁꯨꯝ ꯊꯝꯃꯤ꯫ ꯑꯩꯒꯤ ꯁ꯭ꯀꯤꯟꯁꯦ ꯈꯔ ꯁꯨꯝ ꯑꯣꯏꯂꯤꯁꯦ ꯈꯔ ꯐꯔꯛꯄ ꯃꯇꯝꯗꯀꯣ ꯑꯗꯨꯝ ꯁꯤꯖꯤꯟꯅꯒꯅꯤ ꯍꯥꯏꯅꯀꯣ꯫ ꯍꯧꯖꯤꯛ ꯍꯧꯖꯤꯛ ꯑꯩ ꯄꯣꯟꯁꯀꯤ ꯁꯨꯄꯔ ꯂꯥꯏꯠ ꯖꯦꯜ ꯃꯣꯏꯁꯆꯔꯥꯏꯖꯔ ꯁꯤꯒꯤꯁꯦ ꯁꯤꯖꯤꯟꯅꯩ ꯃꯌꯥꯝ꯫ ꯑꯗꯨꯒ ꯁꯤꯒꯤꯁꯦ ꯗꯣꯛꯇꯔ ꯁꯦꯠꯁꯀꯤ ceramide vitamin C oil free moisturizer ꯁꯤꯒꯤꯁꯦ ꯁꯤꯖꯤꯟꯅꯩ꯫ ꯀꯩꯒꯨꯝꯕ ꯑꯗꯣꯝꯁꯦ ꯑꯣꯏꯂꯤ ꯁ꯭ꯀꯤꯟ ꯀꯣꯝꯕꯤꯅꯦꯁꯟ ꯑꯣꯏꯕ ꯇꯥꯔꯒꯗꯤ ꯁꯤꯒꯤꯁꯦ ꯁꯤꯖꯤꯟꯅꯕ ꯌꯥꯏ꯫ ꯑꯗꯨꯒ ꯈꯔ ꯁꯨꯝ ꯗ꯭ꯔꯥꯏ ꯑꯣꯏꯕ ꯀꯩꯀꯥ ꯑꯣꯏꯔꯒꯗꯤ ꯍꯧꯖꯤꯛ ꯍꯧꯖꯤꯛ ꯁ꯭ꯀꯤꯟ ꯅꯤꯚꯤꯌꯥꯒꯤꯁꯦ ꯁꯤꯒꯤꯁꯦ ꯂꯧꯕ ꯌꯥꯏꯀꯣ꯫ ꯑꯅꯤꯃꯛ, ꯑꯍꯨꯝꯃꯛꯁꯨꯀꯣ ꯌꯥꯝꯅ ꯑꯐꯣꯔꯗꯦꯕꯜ ꯑꯣꯏꯕ ꯄ꯭ꯔꯥꯏꯁꯅꯤ꯫ ꯃꯊꯛꯇ ꯑꯗꯨꯝ ꯊꯣꯛꯍꯟꯖꯔꯝꯃꯒꯦꯕꯀꯣ꯫ ꯍꯧꯖꯤꯛ ꯃꯌꯥꯝ ꯃꯣꯏꯁꯆꯔꯥꯏꯖꯔꯁꯦ ꯂꯣꯏꯔꯦ꯫ ꯀꯔꯤꯅꯣ ꯍꯧꯖꯤꯛ ꯃꯌꯥꯝ ꯁꯟꯁꯀ꯭ꯔꯤꯟ ꯀꯣ꯫ ꯗꯦ ꯇꯥꯏꯝꯗ ꯇꯧꯕ ꯃꯦꯀꯞ ꯑꯣꯏꯔꯒꯗꯤ ꯁꯟꯁꯀ꯭ꯔꯤꯟꯁꯦ ꯌꯥꯝꯅ ꯃꯔꯨ ꯑꯣꯏ꯫ ꯑꯗꯨꯅ ꯈꯔ ꯑꯍꯣꯡꯕꯗ ꯑꯐꯕ ꯁꯟꯁꯀ꯭ꯔꯤꯟ ꯍꯥꯏꯔꯒꯗꯤ ꯃꯊꯛꯇ ꯊꯣꯛꯍꯟꯖꯔꯝꯃꯒꯦꯀꯣ꯫ ꯑꯩ ꯍꯧꯖꯤꯛ ꯍꯧꯖꯤꯛ ꯑꯩꯉꯣꯟꯗ ꯂꯩꯇꯦ ꯑꯗꯨꯒꯤ ꯁꯟꯁꯀ꯭ꯔꯤꯟꯗꯣ꯫ ꯁꯤꯒꯤꯁꯦ ꯃꯌꯥꯝ ꯌꯥꯝꯅ ꯍꯣꯡꯕꯗ ꯑꯐꯕ ꯁꯟꯁꯀ꯭ꯔꯤꯟꯅꯤ꯫ ꯑꯗꯨꯒ ꯈꯖꯤꯛꯇꯪ ꯑꯗꯨꯗꯒꯤ ꯄ꯭ꯔꯥꯏꯁꯁꯦ ꯍꯥꯏ ꯄꯥꯝꯕ ꯑꯣꯏꯔꯒꯅ ꯁꯤꯒꯤ ꯗꯣꯛꯇꯔ ꯁꯦꯠꯁꯀꯤ ꯁꯟꯁꯀ꯭ꯔꯤꯟꯁꯦ, ꯁꯤꯒꯤꯁꯦ ꯌꯥꯝꯅ ꯁꯤꯖꯤꯟꯅꯕ ꯅꯨꯡꯉꯥꯏ꯫ ꯑꯣꯜ ꯁ꯭ꯀꯤꯟ ꯇꯥꯏꯞ ꯄꯨꯝꯅꯃꯛꯅ ꯂꯣꯏꯅ ꯁꯤꯖꯤꯟꯅꯕ ꯌꯥꯒꯅꯤꯀꯣ ꯁꯤꯒꯤꯁꯦ꯫ ꯁꯟꯁꯀ꯭ꯔꯤꯟ ꯂꯣꯏꯔꯦ ꯃꯌꯥꯝ꯫ ꯍꯧꯖꯤꯛ ꯁ꯭ꯀꯤꯟ ꯀꯦꯌꯔꯒꯤ ꯄ꯭ꯔꯣꯗꯛ ꯂꯣꯏꯔꯕꯅꯤꯅ ꯍꯧꯖꯤꯛ ꯃꯦꯀꯞꯇ ꯂꯥꯛꯑꯦꯀꯣ꯫ ꯃꯦꯀꯞꯀꯤ ꯈ꯭ꯋꯥꯏꯗꯒꯤ ꯑꯍꯥꯟꯕ ꯃꯊꯧ ꯇꯥꯏꯁꯦ ꯑꯩꯈꯣꯏꯅ ꯄ꯭ꯔꯥꯏꯃꯔ ꯀꯣ꯫ ꯄ꯭ꯔꯥꯏꯃꯔ ꯍꯥꯟꯅ ꯇꯩꯗꯣꯏꯅꯤꯗꯅꯀꯣ꯫ ꯑꯗꯨꯅ ꯄ꯭ꯔꯥꯏꯃꯔꯁꯦ ꯈꯔ ꯑꯍꯣꯡꯕꯗ ꯈꯔ ꯑꯐꯕ ꯑꯣꯏꯔꯒꯗꯤ ꯃꯌꯥꯝ, ꯑꯩ ꯑꯣꯞꯁꯟ ꯑꯅꯤꯈꯛ ꯊꯝꯖꯔꯝꯒꯦꯕꯀꯣ꯫ ꯁꯤꯒꯤ ꯏꯟꯁꯥꯏꯠꯀꯤ 3-in-1 primer, ꯁꯤꯒꯤꯁꯦ ꯃꯌꯥꯝ ꯑꯣꯏꯜ ꯐ꯭ꯔꯤꯅꯦꯕꯀꯣ, ꯑꯣꯏꯜ ꯐ꯭ꯔꯤꯅꯤ꯫ ꯁꯤꯒꯤꯁꯦ ꯑꯣꯜ ꯁ꯭ꯀꯤꯟ ꯇꯥꯏꯞ ꯄꯨꯝꯅꯃꯛꯀ ꯂꯣꯏꯅ ꯁꯤꯖꯤꯟꯅꯕ ꯌꯥꯒꯅꯤ ꯃꯌꯥꯝ, ꯑꯩꯅ ꯈꯟꯖꯕꯗꯀꯣ꯫ ꯑꯗꯨꯒ ꯁꯤꯒꯤ ꯔꯤꯀꯣꯗꯀꯤ ꯁꯤꯒꯤꯁꯦꯀꯣ, ꯁꯤꯒꯤꯁꯦ ꯌꯥꯝꯅ ꯍꯣꯡꯕꯗꯀꯣ ꯌꯥꯝꯅ ꯐꯕꯅꯤ꯫ ꯑꯣꯏꯜ ꯐ꯭ꯔꯤꯅꯤꯅ ꯁꯤꯒꯤꯁꯦ ꯑꯣꯏꯂꯤ ꯁ꯭ꯀꯤꯟ ꯀꯣꯝꯕꯤꯅꯦꯁꯟ ꯑꯗꯨꯝ ꯁꯤꯖꯤꯟꯅꯕ ꯌꯥꯏꯀꯣ꯫ ꯑꯗꯣ ꯌꯥꯝꯅ ꯍꯦꯟꯅ ꯑꯣꯏꯂꯤ ꯁ꯭ꯀꯤꯟꯅꯤꯀꯣ, ꯑꯗꯨ ꯑꯣꯏꯕ ꯇꯥꯔꯒꯗꯤ ꯁꯤꯒꯤꯁꯦ ꯔꯤꯀꯣꯔꯗꯀꯤꯁꯦ, ꯁꯤꯒꯤꯁꯦ ꯂꯧꯕꯤꯌꯨ, ꯌꯥꯝꯅ ꯐꯕꯅꯤ, ꯃꯦꯀꯞ ꯌꯥꯝꯅ ꯂꯣꯡ ꯂꯥꯁꯇꯤꯡ ꯇꯧꯕꯅꯦꯕꯀꯣ꯫ ꯃꯥꯒꯤ ꯄ꯭ꯔꯥꯏꯁꯁꯦ 295, ꯕꯠ ꯑꯣꯐꯔ ꯄ꯭ꯔꯥꯏꯁꯇ ꯑꯗꯨꯝ ꯍꯣꯡꯅ ꯐꯪꯕꯅꯦꯕ꯫ ꯁꯤꯒꯤꯁꯦ ꯃꯆꯥꯅꯦꯕ ꯑꯩꯅ ꯂꯧꯔꯤꯁꯦ, 10 ml꯫ 10 mlꯁꯤꯗꯤ ꯍꯥꯏꯗꯤ ꯍꯣꯡꯅ ꯐꯪꯉꯦꯀꯣ꯫ ꯈꯔ ꯑꯆꯧꯕ 30 mlꯗꯨꯅ ꯈꯔ ꯁꯨꯝ ꯇꯥꯡꯕꯅꯤ꯫ ꯑꯗꯨꯅ ꯁꯤꯒꯤꯁꯦ ꯇ꯭ꯔꯥꯏ ꯇꯧꯕꯤꯌꯣꯕꯀꯣ, ꯈꯔ ꯃꯆꯥꯗ꯫ ꯑꯦꯅꯤ ꯑꯩꯈꯣꯏꯒꯤ ꯃꯦꯀꯞ ꯑꯍꯥꯟ ꯑꯍꯥꯟꯕ ꯁꯤꯖꯤꯟꯅꯕ ꯃꯇꯝꯗ, ꯍꯥꯏꯕꯗꯤ ꯈꯔ ꯑꯄꯤꯛꯄ ꯁꯥꯏꯖꯇ ꯂꯥꯛꯄꯗꯣ ꯑꯗꯨꯗ ꯂꯧꯕꯤꯌꯣꯕꯀꯣ꯫ ꯀꯩꯒꯨꯝꯕ ꯍꯌꯦꯡ ꯆꯥꯟꯅꯔꯝꯗꯕ ꯇꯥꯔꯒꯁꯨ ꯑꯩꯈꯣꯏꯅ ꯄꯩꯁꯥꯗꯣ ꯌꯥꯝꯅ ꯃꯥꯡꯗ꯭ꯔꯦꯗꯅꯀꯣ꯫ ꯑꯗꯨ ꯑꯣꯏꯇꯥꯔꯒꯗꯤ ꯁꯤꯒꯤꯁꯦ ꯃꯌꯥꯝ, ꯁꯤꯒꯤ ꯑꯅꯤꯁꯦ꯫ ꯄ꯭ꯔꯥꯏꯃꯔꯁꯦ ꯂꯣꯏꯔꯕꯅꯤꯅ ꯃꯌꯥꯝ, ꯍꯧꯖꯤꯛ ꯗꯥꯛ ꯗꯨꯛ ꯀꯔꯤ ꯀꯔꯥ ꯈꯨꯝꯅꯕꯒꯤꯗꯃꯛꯇ ꯑꯩꯈꯣꯏꯅ ꯀꯟꯁꯤꯂꯔ ꯃꯊꯧ ꯇꯥꯏꯌꯦꯕꯀꯣ꯫ ꯑꯗꯣ ꯀꯟꯁꯤꯂꯔ ꯑꯃꯃꯝ ꯇꯧꯅ ꯂꯣꯏꯅ ꯂꯩꯗꯣꯏ ꯁꯔꯨꯛꯄꯨꯗꯤꯀꯣ, ꯑꯍꯥꯟ ꯑꯍꯥꯟꯕ ꯑꯣꯏꯕ ꯇꯥꯔꯒꯗꯤ, ꯑꯗꯨꯒ ꯄꯩꯁꯥꯁꯨ ꯈꯔ ꯁꯨꯝ ꯁꯦꯞ ꯑꯣꯏꯅꯕ ꯄꯦꯂꯦꯠꯇ ꯂꯥꯛꯄ ꯄꯣꯠꯁꯦ, ꯁꯨꯃꯥꯏꯅ ꯄꯦꯂꯦꯠꯇ ꯂꯥꯛꯄꯁꯦ ꯂꯧꯕꯤꯌꯣꯕꯀꯣ꯫ ꯁꯤꯗꯗꯤ ꯌꯦꯡꯉꯨꯅꯦ, ꯑꯩꯈꯣꯏꯒꯤ ꯗꯥꯛ ꯃꯦꯟꯅꯕꯁꯨ, ꯍꯥꯏꯂꯥꯏꯇꯤꯡ ꯇꯧꯅꯕꯒꯤꯗꯃꯛꯇ, ꯑꯗꯩ ꯀꯣꯟꯇꯣꯔ ꯂꯣꯏꯅ ꯌꯥꯎꯔꯦ, ꯑꯣꯔꯦꯟꯖ ꯀꯂꯔꯁꯨ ꯌꯥꯎꯔꯦ, ꯑꯗꯒꯤ ꯁꯤꯁꯤꯅ ꯗꯥꯛ ꯈꯨꯝꯕ ꯌꯥꯔꯦ, ꯑꯗꯒꯤ ꯈꯔ ꯁꯨꯝ ꯂꯥꯏꯠ ꯑꯣꯏꯕꯀꯣ, ꯍꯥꯏꯂꯥꯏꯇꯤꯡ ꯇꯧꯕꯒꯤꯗꯃꯛꯇ ꯑꯗꯨꯁꯨ ꯌꯥꯎꯔꯦ꯫ ꯍꯥꯏꯕꯗꯤ ꯑꯃꯃꯝ ꯂꯩꯅꯤꯡꯗꯕ ꯇꯥꯔꯒꯗꯤ ꯁꯨꯃꯥꯏꯅ ꯇꯧꯅ ꯄꯦꯂꯦꯠꯁꯦ ꯂꯩꯕꯤꯌꯨ꯫ ꯁꯤꯗ ꯂꯣꯏ ꯄꯨꯝꯅꯃꯛ ꯌꯥꯎꯕꯁꯤꯅ ꯑꯩꯈꯣꯏꯒꯤ ꯄꯩꯁꯥꯗꯨꯁꯨ ꯈꯔ ꯍꯤꯡꯉꯦꯀꯣ꯫ ꯑꯗꯣꯝꯒꯤ ꯑꯄꯥꯝꯕꯒꯤ ꯃꯇꯨꯡ ꯏꯟꯅꯀꯣ ꯃꯌꯥꯝ, ꯁꯨꯃꯥꯏꯅ ꯂꯩꯕꯁꯤꯁꯨ ꯀꯥꯟꯅꯩꯀꯣ, ꯕꯤꯒꯤꯅꯔꯁ ꯑꯣꯏꯔꯒꯗꯤ ꯂꯣꯏꯅꯃꯛ ꯀꯥꯟꯅꯩ꯫ ꯁꯤ ꯅꯠꯇꯕꯤꯗꯁꯨ ꯑꯩꯈꯣꯏꯒꯤ ꯏꯟꯁꯥꯏꯠꯀꯤ ꯃꯊꯛꯇ ꯊꯣꯛꯍꯟꯖꯔꯝꯒꯦ꯫ ꯁꯤꯒꯤꯁꯨ ꯂꯧꯕꯤꯌꯨ, ꯌꯥꯝꯅ ꯐꯩ꯫ ꯑꯅꯤꯁꯤꯒꯤꯀꯣ ꯑꯄꯥꯝꯕ ꯑꯃ ꯁꯣꯝꯒꯤ ꯃꯊꯧ ꯇꯥꯕꯒꯤ ꯃꯇꯨꯡ ꯏꯟꯅꯀꯣ, ꯑꯗꯣꯝꯒꯤ ꯃꯥꯏꯒꯤ ꯄ꯭ꯔꯣꯕ꯭ꯂꯦꯝꯗꯨꯗꯤ ꯃꯌꯥꯝ ꯀꯔꯤ ꯀꯔꯤꯅꯣ ꯑꯩꯅ ꯈꯪꯗꯕꯅꯤꯅ ꯑꯩ ꯀꯔꯝꯕ ꯀꯃꯥꯏꯅ ꯍꯥꯏꯒꯅꯤꯀꯣ, ꯁꯤꯒꯤꯁꯦ ꯂꯧ ꯍꯥꯏꯅꯀꯣ꯫ ꯁꯝꯇꯛꯅꯀꯣ ꯑꯩꯈꯣꯏꯒꯤ ꯗꯥꯛ, ꯀꯔꯝꯕ ꯗꯥꯛꯅꯣ ꯅꯉꯣꯟꯗ ꯇꯥꯔꯤꯁꯦꯀꯣ? ꯑꯌꯥꯝꯕ ꯗꯥꯛ ꯄꯨꯝꯅꯃꯛꯇ ꯑꯩꯈꯣꯏꯅ ꯑꯣꯔꯦꯟꯖ ꯀꯂꯔꯅ ꯃꯦꯜꯂꯤ, ꯕꯠ ꯎꯔꯤꯡꯒꯤ ꯗꯥꯛꯀꯣ, ꯉꯁꯪ ꯉꯥꯡꯅ ꯇꯥꯕ ꯗꯥꯛꯁꯤꯡꯗꯗꯤ ꯑꯩꯈꯣꯏꯅ ꯒ꯭ꯔꯤꯟ ꯀꯂꯔꯒꯤ ꯀꯔꯦꯛꯇꯔ ꯃꯊꯧ ꯇꯥꯔꯛꯑꯦꯕꯀꯣ ꯃꯌꯥꯝ꯫ ꯑꯗꯨꯅ ꯑꯗꯣꯝꯒꯤ ꯗꯥꯛꯇꯨꯒꯤ ꯃꯇꯨꯡ ꯏꯟꯅ, ꯁꯣꯝꯒꯤ ꯃꯊꯧ ꯇꯥꯕꯒꯤ ꯃꯇꯨꯡ ꯏꯟꯅ ꯄ꯭ꯔꯣꯗꯛꯁꯦ ꯑꯗꯨꯝ ꯈꯟꯕꯤꯔꯣꯀꯣ꯫ ꯀꯟꯁꯤꯂꯔ ꯂꯣꯏꯔꯦ, ꯍꯧꯖꯤꯛ ꯐꯥꯎꯟꯗꯦꯁꯟ ꯃꯌꯥꯝ꯫ ꯐꯥꯎꯟꯗꯦꯁꯟꯁꯦ ꯌꯥꯝꯅ ꯏꯝꯄꯣꯔꯇꯦꯟꯅꯤꯀꯣ꯫ ꯑꯩꯈꯣꯏꯒꯤ ꯕꯦꯁꯁꯦ ꯐꯖꯔꯒꯗꯤ ꯑꯩꯈꯣꯏꯒꯤ ꯃꯦꯀꯞꯁꯦ ꯐꯖꯗꯣꯏꯅꯤ꯫ ꯑꯗꯨꯅ ꯑꯐꯣꯔꯗꯦꯕꯜꯗ ꯐꯥꯎꯟꯗꯦꯁꯟ ꯊꯤꯕꯁꯦ ꯑꯗꯨꯛꯀꯤ ꯃꯇꯤꯛ ꯋꯥꯏꯑꯦꯕꯀꯣ ꯃꯌꯥꯝ꯫ ꯑꯐꯣꯔꯗꯦꯕꯜꯗ ꯃꯌꯥꯝ ꯐꯥꯎꯟꯗꯦꯁꯟ ꯑꯐꯕ ꯍꯥꯏꯔꯒꯗꯤ ꯑꯁꯤꯒꯤꯁꯦ ꯑꯟꯗꯔ 400ꯀꯤ ꯃꯅꯨꯡꯗ ꯑꯗꯨꯝ ꯐꯪꯒꯅꯦꯕꯀꯣ꯫ 350 ꯑꯗꯨꯃꯥꯏꯅ ꯁꯨꯝ ꯐꯪꯕꯅꯤ ꯁꯤꯒꯤ ꯃꯥꯔꯁꯀꯤ ꯐꯥꯎꯟꯗꯦꯁꯟꯁꯦ꯫ ꯀꯚꯔꯦꯖꯁꯨ ꯐꯩ ꯃꯥꯒꯤ, ꯑꯗꯒꯤ ꯑꯩꯈꯣꯏꯒꯤ ꯄꯨꯡ 4-5ꯗꯤꯀꯣ, ꯍꯥꯏꯗꯤ ꯐꯖꯅ ꯑꯗꯨꯝ ꯁ꯭ꯇꯦ ꯇꯧꯔ ꯂꯩꯒꯅꯦꯕꯀꯣ꯫ ꯃꯥꯒꯤ ꯄ꯭ꯔꯥꯏꯁꯀ ꯍꯥꯏꯔꯨꯔꯒ ꯁꯤꯒꯤꯁꯦ ꯐꯩ, ꯃꯌꯥꯝ ꯂꯧꯕ ꯌꯥꯏ꯫ ꯁꯤꯃ ꯂꯧꯕ ꯌꯥꯏ꯫ ꯑꯗꯣ ꯃꯊꯛꯇ ꯊꯣꯛꯍꯟꯖꯔꯝꯃꯒꯦꯀꯣ, ꯍꯧꯖꯤꯛ ꯍꯧꯖꯤꯛ ꯃꯅꯥꯛꯇ ꯄꯨꯔꯛꯇ꯭ꯔꯦ꯫ ꯃꯦꯕ꯭ꯂꯤꯟꯒꯤꯀꯣ, ꯑꯩꯒꯤ ꯐꯦꯕꯔꯦꯠ ꯐꯥꯎꯟꯗꯦꯁꯟ, ꯃꯦꯠ ꯐꯤꯅꯤꯁ ꯑꯣꯏꯕ ꯐꯥꯎꯟꯗꯦꯁꯟ ꯃꯌꯥꯝ, ꯃꯦꯕ꯭ꯂꯤꯟ ꯂꯧꯕ ꯌꯥꯏ꯫ ꯑꯗꯨꯒ ꯁꯤꯒꯤ ꯃꯥꯔꯁꯀꯤꯁꯨ ꯂꯧꯕ ꯌꯥꯏꯀꯣ꯫ ꯑꯗꯣꯝꯒꯤ ꯁ꯭ꯀꯤꯟ ꯇꯥꯏꯞꯀꯤ ꯃꯇꯨꯡ ꯏꯟꯅ ꯂꯧꯕꯤꯔꯣ꯫ ꯁꯤꯒꯤꯁꯤꯅꯀꯣ ꯄꯨꯔꯥ ꯃꯦꯠ ꯐꯤꯅꯤꯁ ꯑꯣꯏꯗꯦꯕꯀꯣ꯫ ꯑꯩꯒꯤ ꯚꯤꯗꯤꯑꯣ ꯁꯨꯝ ꯌꯦꯡꯕ ꯑꯣꯏꯔꯗꯤ ꯈꯪꯉꯝꯒꯅꯤ꯫ ꯈꯔ ꯃꯥꯁꯦ ꯑꯩꯈꯣꯏꯒꯤ ꯁꯦꯇꯤꯟ ꯐꯤꯅꯤꯁ, ꯗ꯭ꯌꯨꯏ ꯐꯤꯅꯤꯁ ꯑꯗꯨꯃꯥꯏꯅ ꯄꯤꯕꯤꯌꯦꯕꯀꯣ꯫ ꯑꯗꯨꯒ ꯃꯦꯕ꯭ꯂꯤꯟꯒꯤ ꯐꯥꯎꯟꯗꯦꯁꯟꯗꯨꯅ ꯃꯦꯠ ꯐꯤꯅꯤꯁ ꯄꯤꯕꯤꯕꯅꯤ꯫ ꯑꯅꯤꯁꯤꯗꯒꯤꯀꯣ ꯑꯄꯥꯝꯕ ꯑꯃ ꯁꯨꯝ ꯂꯧꯕꯤꯔꯣ꯫ ꯍꯧꯖꯤꯛ ꯐꯥꯎꯟꯗꯦꯁꯟꯁꯦ ꯂꯣꯏꯔꯦ꯫ ꯁꯦꯠ ꯇꯧꯅꯕꯒꯤꯗꯃꯛꯇ ꯀꯣꯝꯄꯦꯛ ꯃꯊꯧ ꯇꯥꯏꯌꯦꯕꯀꯣ꯫ ꯀꯣꯝꯄꯦꯛꯅ ꯁꯦꯠ ꯇꯧꯗꯣꯏꯔꯥ ꯅꯠꯇ꯭ꯔꯒ ꯂꯨꯁ ꯄꯥꯎꯗꯔꯅ ꯁꯦꯠ ꯇꯧꯗꯣꯏꯔꯥ, ꯑꯄꯥꯝꯕ ꯑꯃꯀꯣ꯫ ꯑꯅꯤ ꯊꯝꯅꯤꯡꯕ ꯇꯥꯔꯒꯗꯤ ꯁꯤꯒꯤ ꯃꯦꯕ꯭ꯂꯤꯟꯒꯤꯁꯦ ꯑꯟꯗꯔ 200ꯀꯤ ꯃꯅꯨꯡꯗ ꯁꯤꯒꯤꯁꯦ ꯐꯪꯒꯅꯦꯕꯀꯣ꯫ ꯃꯥꯒꯤ ꯄ꯭ꯔꯥꯏꯁꯁꯦ ꯀꯌꯥꯅꯣ ꯃꯌꯥꯝ? ꯃꯊꯛ ꯑꯗꯨꯝ ꯊꯣꯛꯍꯟꯖꯔꯝꯃꯒꯦ꯫ ꯁꯤꯒꯤ ꯃꯦꯕ꯭ꯂꯤꯟꯒꯤ ꯂꯧꯕ ꯌꯥꯏ, ꯏꯟꯁꯥꯏꯠꯀꯤ ꯂꯧꯕ ꯌꯥꯏ, ꯑꯗꯒꯤ ꯇ꯭ꯔꯥꯟꯁꯂꯨꯁꯟ ꯄꯥꯎꯗꯔ ꯄꯥꯝꯃꯒꯅꯀꯣ ꯁꯤꯒꯤ ꯃꯥꯔꯁꯀꯤ ꯁꯦꯇꯤꯡ ꯄꯥꯎꯗꯔꯁꯦ ꯁꯤꯒꯤꯁꯦ ꯂꯧꯕ ꯌꯥꯏ ꯃꯌꯥꯝ꯫ ꯁꯤꯒꯤꯁꯤꯡꯁꯦꯀꯣ ꯌꯥꯝꯅ ꯑꯐꯣꯔꯗꯦꯕꯜ ꯑꯣꯏꯕꯗ ꯑꯐꯕ ꯄ꯭ꯔꯗꯛ ꯉꯥꯛꯇꯅꯤꯀꯣ꯫ ꯌꯦꯡꯉꯣ ꯃꯌꯥꯝ, ꯑꯩꯈꯣꯏꯒꯤ ꯀ꯭ꯔꯤꯝ ꯕ꯭ꯂꯁ ꯁꯤꯒꯤꯁꯦꯀꯣ ꯑꯣꯞꯁꯅꯦꯜꯅꯤ ꯍꯥꯏꯇꯥꯔꯦ꯫ ꯁꯤꯒꯤꯁꯦ ꯄꯨꯔꯥ ꯃꯊꯧ ꯇꯥꯗꯦꯕꯀꯣ꯫ ꯑꯩꯈꯣꯏꯒꯤ ꯍꯣꯏ ꯑꯦꯛꯁꯇ꯭ꯔꯥ ꯁꯨꯝ ꯊꯝꯕ ꯄꯥꯝꯕ ꯑꯣꯏꯔꯒꯗꯤꯀꯣ, ꯏꯟꯁꯥꯏꯠꯀꯤ ꯁꯤꯒꯤꯁꯦ ꯌꯥꯝꯅ ꯍꯣꯡꯕꯗꯀꯣ, ꯃꯥꯏ ꯄ꯭ꯔꯥꯏꯁꯁꯦ 70 ꯔꯨꯄꯤꯁꯇ ꯑꯗꯨꯝ ꯐꯪꯕꯅꯦꯕꯀꯣ꯫ ꯁꯤꯁꯦ ꯑꯃ ꯊꯝꯕ ꯌꯥꯏ꯫ ꯑꯩꯒꯤ ꯁꯦꯠ ꯅꯝꯕꯔꯁꯦ ꯋꯥꯇꯔꯃꯦꯂꯟꯅꯦꯕ, ꯋꯥꯇꯔꯃꯦꯂꯟ ꯄꯣꯞꯁꯤꯀꯜ꯫ ꯁꯤꯒꯤꯁꯦ ꯊꯝꯕꯤꯌꯨ ꯁꯦꯠꯁꯦ꯫ ꯁꯤꯒꯤꯁꯦ ꯑꯩꯈꯣꯏꯒꯤ ꯀꯨꯜ ꯃꯦꯀꯞ, ꯋꯥꯔꯝ ꯃꯦꯀꯞ ꯑꯅꯤꯃꯛꯇ ꯂꯣꯏ ꯆꯠꯄꯅꯦꯕꯀꯣ꯫ ꯁꯤꯒꯤ ꯋꯥꯇꯔꯃꯦꯂꯟ ꯄꯣꯞꯁꯤꯀꯜ ꯀꯂꯔꯁꯦ꯫ ꯁꯤꯒꯤꯁꯦ ꯑꯃ ꯊꯝꯕꯤꯕ ꯌꯥꯏ ꯃꯌꯥꯝ꯫ ꯍꯧꯖꯤꯛ ꯀꯩ ꯂꯩꯔꯤ ꯃꯌꯥꯝ? ꯕ꯭ꯂꯁ, ꯍꯥꯏꯂꯥꯏꯇꯔ, ꯀꯣꯟꯇꯣꯔ, ꯑꯁꯤꯒꯤꯁꯦ ꯂꯩꯔꯤꯀꯣ ꯃꯌꯥꯝ꯫ ꯑꯗꯨꯒꯤꯗꯣ ꯑꯩ ꯀꯣꯟꯇꯣꯔꯁꯨ ꯌꯥꯎꯕ, ꯕ꯭ꯂꯁꯁꯨ ꯌꯥꯎꯕ, ꯍꯥꯏꯂꯥꯏꯇꯔꯁꯨ ꯌꯥꯎꯕ ꯄꯦꯂꯦꯠ ꯍꯥꯏꯔꯒꯗꯤ ꯃꯌꯥꯝ, ꯑꯥꯏ ꯁꯦꯗꯣꯁꯨ ꯌꯥꯎꯕꯀꯣ, ꯂꯣꯏꯅ ꯇꯧꯕ ꯌꯥꯕ ꯄꯦꯂꯦꯠ ꯑꯃꯈꯛ ꯂꯩ ꯃꯌꯥꯝ꯫ ꯑꯗꯨꯗꯤ ꯁ꯭ꯋꯤꯁ ꯕ꯭ꯌꯨꯇꯤꯒꯤ ꯁꯤꯒꯤꯁꯦ ꯃꯌꯥꯝ ꯌꯦꯡꯉꯨꯅꯦ꯫ ꯑꯩꯒꯤꯁꯦ ꯂꯣꯏꯈ꯭ꯔꯦꯕꯀꯣ꯫ ꯗ ꯀꯣꯟꯇꯣꯔ ꯄꯥꯎꯗꯔ ꯌꯥꯎꯔꯝꯃꯤ꯫ ꯁꯤꯁꯦ ꯍꯥꯏꯂꯥꯏꯇꯔꯗꯤ ꯂꯩꯔꯤꯀꯣ, ꯑꯩꯁꯦ ꯌꯥꯝꯅ ꯁꯤꯖꯤꯟꯅꯗꯦꯀꯣ꯫ ꯁꯤꯗꯅ ꯕ꯭ꯂꯁ ꯂꯩꯔꯦ, ꯁꯤꯗ ꯂꯩꯔꯦ ꯀꯣꯟꯇꯣꯔ ꯄꯥꯎꯗꯔ, ꯁꯤꯗ ꯂꯩꯔꯦ ꯍꯥꯏꯂꯥꯏꯇꯔ, ꯁꯤꯗ ꯂꯩꯔꯦ ꯕ꯭ꯂꯁ ꯀꯣ꯫ ꯁꯤꯒꯤ ꯄꯦꯂꯦꯠꯁꯦ ꯑꯃ ꯂꯧꯔꯒꯗꯤꯀꯣ ꯑꯩꯈꯣꯏꯅ ꯕ꯭ꯂꯁꯁꯨ, ꯀꯣꯟꯇꯣꯔꯁꯨ, ꯍꯥꯏꯂꯥꯏꯇꯔꯁꯨ ꯑꯗꯨꯝ ꯁꯤꯖꯤꯟꯅꯕ ꯌꯥꯔꯦꯀꯣ, ꯑꯦꯛꯁꯇ꯭ꯔꯥ ꯂꯧꯕꯒꯤ ꯗꯔꯀꯥꯔ ꯇꯥꯗ꯭ꯔꯦ꯫ ꯑꯥꯏ ꯁꯦꯗꯣ ꯑꯇꯩꯁꯤꯡꯁꯤꯅ ꯂꯣꯏꯅ ꯑꯥꯏ ꯁꯦꯗꯣ ꯉꯥꯛꯇꯅꯦꯕꯀꯣ꯫ ꯕꯠ ꯁꯤꯗꯀꯣ ꯃꯦꯠ ꯀꯂꯔ ꯌꯥꯝꯅ ꯌꯥꯎꯗꯦ꯫ ꯑꯩꯈꯣꯏꯅ ꯑꯥꯏ ꯃꯦꯀꯞꯁꯦ ꯁꯨꯝ, ꯍꯥꯏꯗꯤ ꯑꯥꯏ ꯃꯦꯀꯞꯁꯦ ꯃꯌꯥꯝ ꯃꯦꯠ ꯀꯂꯔꯗ ꯃꯊꯧ ꯇꯥꯔꯛꯏꯗꯅꯀꯣ ꯌꯥꯝꯅ꯫ ꯑꯗꯨꯅ ꯑꯥꯏ ꯁꯦꯗꯣꯒꯤꯗꯃꯛꯇ ꯑꯣꯞꯁꯟ ꯃꯌꯥꯝ ꯑꯃ ꯂꯩ ꯃꯌꯥꯝ, ꯑꯥꯏ ꯁꯦꯗꯣꯗ ꯅꯠꯇꯦ, ꯑꯐ ꯑꯐꯕ, ꯌꯥꯝꯅ ꯑꯍꯣꯡ ꯑꯍꯣꯡꯕꯗ ꯑꯐꯕ ꯑꯣꯞꯁꯟ ꯃꯌꯥꯝ ꯑꯃ ꯂꯩ꯫ ꯁꯤꯒꯤ ꯃꯥꯔꯁꯀꯤ ꯁꯤꯒꯤ ꯑꯥꯏ ꯁꯦꯗꯣ ꯄꯦꯂꯦꯠꯁꯦ, ꯁꯤꯁꯨ ꯐꯩ ꯃꯌꯥꯝ, ꯌꯥꯝꯅ ꯍꯣꯡꯕ ꯄ꯭ꯔꯥꯏꯁꯇ꯫ ꯑꯗꯨꯒ ꯃꯊꯛꯇ ꯈꯔ ꯁꯨꯝ ꯊꯣꯛꯍꯟꯖꯔꯝꯃꯒꯦ, ꯌꯥꯝꯅ ꯍꯣꯡꯕ ꯄ꯭ꯔꯥꯏꯁꯇ ꯑꯐꯕ ꯑꯥꯏ ꯁꯦꯗꯣ ꯀꯣ꯫ ꯑꯗꯣ ꯃꯌꯥꯝꯁꯤꯗ ꯕ꯭ꯂꯁ ꯂꯩꯔꯦ, ꯀꯣꯟꯇꯣꯔ ꯂꯩꯔꯦ, ꯍꯥꯏꯂꯥꯏꯇꯔ ꯂꯩꯔꯦ, ꯑꯥꯏ ꯁꯦꯗꯣ ꯂꯩꯔꯦꯀꯣ꯫ ꯍꯥꯏꯗꯤ ꯂꯣꯏꯁꯜꯂꯦ ꯍꯥꯏꯕ ꯃꯦꯀꯞꯁꯦꯀꯣ꯫ ꯑꯗꯨꯝ ꯃꯦꯟ ꯃꯔꯨ ꯄꯤꯁꯨꯝ ꯌꯦꯛꯅꯕꯗꯤ ꯑꯩ ꯍꯥꯏꯍꯧꯗ꯭ꯔꯦꯕꯀꯣ꯫ ꯄꯤꯁꯨꯝ ꯌꯦꯛꯅꯕꯒꯤꯗꯃꯛꯇ ꯑꯥꯏꯕ꯭ꯔꯣ ꯀꯤꯠ ꯁꯨꯃꯥꯏꯅ ꯂꯥꯛꯄꯁꯦꯀꯣ, ꯁꯨꯃꯥꯏꯅ ꯂꯥꯛꯄꯁꯦ ꯂꯧꯕꯤꯌꯨ꯫ ꯑꯍꯥꯟ ꯑꯍꯥꯟꯕ ꯑꯣꯏꯔꯒꯗꯤ ꯁꯤꯒꯤꯁꯤꯅ ꯄꯥꯎꯗꯔ ꯄ꯭ꯔꯣꯗꯛꯁꯦ ꯁꯤꯖꯤꯟꯅꯕꯗꯁꯨ ꯅꯨꯡꯉꯥꯏꯕꯀꯣ꯫ ꯁꯤꯗ ꯑꯩꯈꯣꯏꯒꯤ ꯁꯦꯗ ꯃꯔꯤ ꯐꯪꯕꯅꯦꯕꯀꯣ, ꯕ꯭ꯔꯥꯎꯟ ꯀꯂꯔ, ꯕ꯭ꯂꯦꯛ, ꯒ꯭ꯔꯦ, ꯑꯗꯩ ꯁꯤꯒꯅ ꯋꯦꯛꯁ ꯀꯣ, ꯖꯦꯜ ꯑꯃ ꯐꯪꯕꯅꯦ꯫ ꯑꯩꯈꯣꯏꯒꯤ ꯑꯥꯏꯕ꯭ꯔꯣꯁꯦ ꯑꯗꯨꯝ ꯍꯥꯏꯗꯤ ꯍꯥꯏꯗꯣꯔꯛꯄꯒ ꯂꯩꯇ꯭ꯔꯅꯦ, ꯑꯗꯨꯒꯤꯗꯣ ꯍꯥꯏꯗꯗꯅꯕ ꯐꯖꯅ ꯃꯁꯥ ꯅꯥꯟꯅ ꯁꯨꯝ ꯇꯥꯅꯕꯀꯣ꯫ ꯁꯤꯒꯤꯁꯦ ꯁ꯭ꯋꯤꯁ ꯕ꯭ꯌꯨꯇꯤꯒꯤꯅꯤ ꯃꯌꯥꯝ, ꯂꯧꯕ ꯌꯥꯏꯀꯣ꯫ ꯁꯤꯒꯤꯁꯦ ꯌꯥꯝꯅ ꯑꯐꯣꯔꯗꯦꯕꯜꯗ ꯑꯐꯕ ꯑꯣꯞꯁꯟꯅꯤ꯫ ꯁꯦ, ꯁꯤ ꯅꯠꯇꯕꯤꯗ ꯈꯖꯤꯛꯇꯪ ꯑꯃꯨꯛꯀ ꯈꯖꯤꯛꯇꯪ ꯇꯥꯡꯕꯗ ꯄꯥꯝꯃꯒꯅ ꯃꯤꯁ ꯀ꯭ꯂꯦꯌꯔꯒꯤꯀꯣ, ꯃꯊꯛ ꯑꯗꯨꯝ ꯊꯣꯛꯍꯟꯖꯔꯝꯃꯒꯦ꯫ ꯑꯁꯤꯒꯤꯁꯦ ꯂꯧꯕꯤꯕ ꯌꯥꯏ꯫ ꯍꯧꯖꯤꯛ ꯃꯌꯥꯝ ꯀꯔꯤ ꯋꯥꯠꯂꯤ? ꯃꯁꯀꯥꯔꯥ ꯀꯣ, ꯃꯁꯀꯥꯔꯥꯒꯤꯗꯃꯛꯇ ꯃꯌꯥꯝ ꯃꯦꯕꯂꯤꯟꯒꯤ ꯈꯖꯤꯛꯇꯪ ꯑꯩꯈꯣꯏꯒꯤ ꯑꯟꯗꯔ 300ꯀꯤ ꯃꯅꯨꯡꯗ ꯁꯨꯝ ꯄꯥꯝꯕ ꯑꯣꯏꯔꯒꯅ ꯑꯩꯈꯣꯏꯒꯤ ꯃꯦꯕꯂꯤꯟꯒꯤ ꯃꯁꯀꯥꯔꯥꯁꯤꯡ ꯑꯦꯅꯤ ꯑꯃ ꯂꯧꯕꯤꯔꯣꯀꯣ꯫ ꯌꯥꯝ ꯐꯕꯅꯤ ꯃꯦꯕꯂꯤꯟꯒꯤ ꯃꯁꯀꯥꯔꯥ ꯄꯨꯝꯅꯃꯛꯀꯣ꯫ ꯍꯧꯖꯤꯛ ꯍꯧꯖꯤꯛ ꯃꯅꯥꯛꯇ ꯑꯃ ꯂꯩꯌꯦꯕ ꯁꯤꯒꯤꯁꯦ꯫ ꯁꯤꯁꯨ ꯐꯩ, ꯑꯗꯒꯤ ꯃꯌꯥꯝ ꯑꯃ ꯂꯩꯕꯅꯤ ꯃꯌꯥꯝ, ꯃꯦꯕꯂꯤꯟꯒꯤꯀꯣ ꯂꯣꯏ ꯐꯕꯅꯤ꯫ ꯑꯗꯨꯒ ꯑꯗꯨꯒꯤ ꯑꯃꯨꯛ ꯑꯍꯣꯡꯕ ꯄꯥꯝꯃꯒꯅ 200ꯀꯤ ꯃꯅꯨꯡꯗ ꯄꯥꯝꯃꯒꯅ ꯃꯥꯔꯁꯀꯤ ꯃꯁꯀꯥꯔꯥ ꯑꯗꯨꯒꯤꯗꯣ ꯇ꯭ꯔꯥꯏ ꯇꯧꯕ ꯌꯥꯏ ꯃꯌꯥꯝ, ꯌꯥꯝꯅ ꯐꯕꯅꯤ꯫ ꯑꯗꯣ ꯃꯌꯥꯝ ꯍꯧꯖꯤꯛ ꯃꯁꯀꯥꯔꯥ ꯂꯣꯏꯔꯦ꯫ ꯀꯥꯖꯜ ꯀꯔꯤ ꯀꯛꯇꯣꯗꯤꯀꯣ ꯑꯩꯈꯣꯏꯒꯤ NYBꯒꯤ ꯂꯧꯕ ꯌꯥꯏ, purple.comꯗ ꯐꯪꯒꯅꯤ, ꯌꯥꯝꯅ ꯍꯣꯡꯕꯅꯤ, ꯐꯁꯨ ꯐꯕꯀꯣ꯫ ꯂꯦꯛꯃꯤꯒꯤ ꯂꯧꯕ ꯌꯥꯏ ꯀꯥꯖꯜꯗꯤ, ꯃꯦꯕꯂꯤꯟꯒꯤ ꯂꯧꯕ ꯌꯥꯏ, ꯑꯣꯞꯁꯟ ꯃꯌꯥꯝ ꯑꯃ ꯂꯩꯌꯦꯕꯀꯣ꯫ ꯃꯦꯕꯂꯤꯟ, ꯑꯗꯩ ꯂꯦꯛꯃꯤ, ꯅꯠꯇ꯭ꯔꯒ ꯑꯩꯈꯣꯏꯒꯤ NYBꯀꯣ, ꯑꯗꯨꯗꯩ ꯑꯃ ꯑꯗꯨꯝ ꯂꯧꯕꯤꯔꯣꯕꯀꯣ꯫ ꯑꯇꯩꯗꯤ ꯃꯌꯥꯝ ꯃꯦꯀꯞꯁꯦ ꯑꯗꯨꯝ ꯂꯣꯏꯔꯦꯕ꯫ ꯂꯤꯞꯁꯇꯤꯛꯁꯦ ꯑꯩꯈꯣꯏꯒꯤ ꯌꯥꯝꯅ ꯍꯣꯡꯕꯗ ꯂꯤꯀ꯭ꯋꯤꯠ ꯄꯥꯝꯕ ꯇꯥꯔꯒꯗꯤ ꯏꯟꯁꯥꯏꯠ ꯀꯣꯁꯃꯦꯇꯤꯛꯀꯤ ꯂꯤꯀ꯭ꯋꯤꯠ ꯂꯤꯞꯁꯇꯤꯛꯁꯤꯡ ꯑꯟꯗꯔ 100ꯀꯤ ꯃꯅꯨꯡꯗ ꯑꯗꯨꯝ ꯐꯪꯕꯅꯦꯕꯀꯣ, ꯑꯗꯨꯁꯤꯡꯗꯣ ꯇ꯭ꯔꯥꯏ ꯇꯧꯕ ꯌꯥꯏ꯫ ꯑꯗꯨꯒ ꯄꯦꯂꯦꯠꯇ ꯁꯨꯝ ꯀ꯭ꯔꯤꯃꯤ ꯑꯣꯏꯕ ꯂꯤꯞꯁꯇꯤꯛ ꯄꯥꯝꯕ ꯇꯥꯔꯒꯗꯤ ꯃꯊꯛꯇ ꯑꯗꯨꯝ ꯊꯣꯛꯍꯟꯖꯔꯝꯃꯒꯦꯕꯀꯣ꯫ ꯁꯤꯒꯤꯁꯦ ꯇ꯭ꯔꯥꯏ ꯇꯧꯅꯤ ꯌꯦꯡꯉꯨ꯫ ꯑꯍꯥꯟ ꯑꯍꯥꯟꯕ ꯑꯣꯏꯔꯒꯗꯤ ꯐꯩꯌꯦꯕꯀꯣ꯫ ꯍꯥꯏꯕꯗꯤ ꯑꯩꯈꯣꯏꯅ ꯂꯤꯞꯁꯇꯤꯛ ꯑꯃꯃꯝ ꯂꯩꯔꯨꯕꯗ, ꯇꯣꯉꯥꯟ ꯇꯣꯉꯥꯟꯅ ꯂꯩꯔꯨꯕ ꯇꯥꯔꯒꯗꯤ ꯌꯥꯝ ꯇꯥꯡꯗ꯭ꯔꯅꯦ? ꯂꯤꯞꯁꯇꯤꯛ ꯑꯐꯕ ꯑꯃꯃꯝꯗ ꯑꯗꯨꯝ 600, 700, 1000 ꯇꯥꯕ, 2000 ꯇꯥꯕ, ꯍꯥꯏꯗꯤ 300 ꯇꯥꯕ, 400 ꯇꯥꯕ ꯃꯌꯥꯝ ꯐꯪꯉꯦꯕꯀꯣ꯫ ꯑꯩꯈꯣꯏꯒꯤ ꯄꯦꯂꯦꯠ ꯑꯁꯨꯃꯥꯏꯅ ꯑꯩꯈꯣꯏꯅ ꯄꯦꯂꯦꯠꯇ ꯏꯟꯚꯦꯁ ꯇꯧꯕ ꯇꯥꯔꯒꯗꯤ ꯃꯆꯨꯁꯤꯁꯨ ꯃꯈꯜ ꯃꯈꯜꯒꯤ ꯐꯪꯒꯅꯤ꯫ ꯑꯗꯣ ꯑꯩꯈꯣꯏꯒꯤ ꯄꯩꯁꯥꯗꯣ ꯃꯥꯡꯗꯦꯕꯀꯣ꯫ ꯃꯈꯜ ꯃꯈꯜꯒꯤ ꯃꯆꯨ ꯃꯆꯨ ꯁꯨꯝ ꯀꯂꯔ ꯑꯃꯇꯪ ꯁꯨꯝ ꯅꯨꯡꯇꯤꯒꯤ ꯊꯥꯕꯗꯣ ꯑꯩꯈꯣꯏꯒꯤ ꯕꯣꯔ ꯑꯣꯏꯔꯛꯄꯅꯦꯕꯀꯣ꯫ ꯑꯗꯨꯅ ꯁꯨꯃꯥꯏꯅ ꯄꯦꯂꯦꯠꯇ ꯂꯥꯛꯄ ꯂꯤꯞꯁꯇꯤꯛꯁꯦ ꯇ꯭ꯔꯥꯏ ꯇꯧꯕ ꯌꯥꯏ꯫ ꯈ꯭ꯋꯥꯏꯗꯒꯤ ꯃꯔꯨꯑꯣꯏꯕ ꯃꯦꯀꯞ ꯐꯤꯛꯁꯔ ꯀꯣ꯫ ꯃꯦꯀꯞ ꯐꯤꯛꯁꯔꯁꯦ ꯃꯌꯥꯝ ꯌꯦꯡꯉꯣ, ꯈꯔ ꯑꯍꯣꯡꯕꯗ ꯍꯥꯏꯔꯒꯗꯤ ꯁꯤꯒꯤ ꯃꯦꯀꯞ ꯐꯤꯛꯁꯔꯁꯦ, ꯁ꯭ꯋꯤꯁ ꯕ꯭ꯌꯨꯇꯤꯒꯤ ꯃꯦꯀꯞ ꯐꯤꯛꯁꯔ, ꯁꯤꯒꯤꯁꯦ ꯁꯤꯖꯤꯟꯅꯕ ꯌꯥꯏ꯫ ꯃꯊꯛꯇ ꯊꯣꯛꯍꯟꯖꯔꯝꯃꯒꯦ, ꯃꯥꯔꯁꯀꯤ, ꯁ꯭ꯋꯤꯁ ꯕ꯭ꯌꯨꯇꯤ, ꯏꯟꯁꯥꯏꯠ ꯀꯣꯁꯃꯦꯇꯤꯛ, ꯃꯣꯏꯒꯤ ꯃꯦꯀꯞ ꯐꯤꯛꯁꯔꯁꯤꯡꯁꯦꯀꯣ ꯁꯤꯖꯤꯟꯅꯕ ꯌꯥꯏ, ꯑꯐꯣꯔꯗꯦꯕꯜꯗ ꯑꯗꯨꯝ ꯐꯕ ꯀꯣ꯫ ꯉꯁꯤ ꯑꯩꯅ ꯎꯠꯆꯔꯤꯕ ꯃꯦꯀꯞ ꯄ꯭ꯔꯣꯗꯛꯁꯤꯡꯁꯦ ꯂꯣꯏꯅ ꯑꯟꯗꯔ 500ꯀꯤ ꯃꯅꯨꯡꯗ ꯉꯥꯛꯇꯅꯦꯕꯀꯣ꯫ ꯃꯦꯀꯞꯁꯤꯗꯤ ꯇꯧꯔꯦ, ꯕꯠ ꯃꯦꯀꯞ ꯁꯦꯡꯗꯣꯛꯄꯁꯤ ꯌꯥꯝꯅ ꯃꯔꯨ ꯑꯣꯏꯌꯦꯕꯀꯣ꯫ ꯑꯩꯈꯣꯏꯅ ꯃꯦꯀꯞꯁꯦ ꯇꯧꯔꯒ ꯐꯖꯅ ꯃꯥꯏꯁꯦ ꯇꯥꯊꯣꯛꯄꯤꯗꯕ, ꯁꯦꯡꯗꯣꯛꯄꯤꯗꯕ ꯇꯥꯔꯒꯗꯤ ꯑꯩꯈꯣꯏꯒꯤ ꯃꯥꯏꯒꯤ ꯁꯇ꯭ꯌꯥꯅꯥꯁ ꯑꯣꯏꯗꯣꯏꯅꯤ꯫ ꯑꯗꯨꯅ ꯑꯩꯈꯣꯏꯒꯤ ꯃꯦꯀꯞ ꯁꯦꯡꯗꯣꯛꯅꯕ ꯃꯦꯀꯞ ꯔꯤꯃꯨꯚꯔ ꯑꯐꯕ ꯑꯃꯗꯤ ꯌꯥꯝ ꯗꯔꯀꯥꯔ ꯇꯥꯏ꯫ ꯑꯐꯣꯔꯗꯦꯕꯜ ꯑꯣꯏꯕꯗꯀꯣ ꯃꯌꯥꯝ, ꯒꯥꯔꯅꯤꯌꯔꯒꯤ ꯁꯤ ꯃꯥꯏꯁꯦꯂꯔ ꯋꯥꯇꯔꯁꯦ, ꯁꯤꯒꯤꯁꯦ ꯌꯥꯝꯅ ꯐꯕ ꯄ꯭ꯔꯣꯗꯛꯅꯤ꯫ ꯁꯤꯒꯤꯁꯦ ꯑꯃ ꯊꯝꯕꯤꯌꯨ ꯁꯣꯏꯗꯅꯃꯛꯀꯤꯀꯣ꯫ ꯌꯥꯝꯅ ꯏꯝꯄꯣꯔꯇꯦꯟꯅꯦꯕ ꯃꯦꯀꯞ ꯇꯧꯕ ꯂꯣꯏꯔꯒ ꯃꯦꯀꯞ ꯁꯦꯡꯗꯣꯛꯄꯁꯦ꯫ ꯁꯤꯒꯤꯁꯦ ꯑꯃ ꯊꯝꯕꯤꯔꯣ꯫ ꯑꯗꯨꯒ ꯃꯌꯥꯝ, ꯍꯥꯏꯗꯤ ꯀꯣꯇꯣꯟ ꯄꯦꯗ ꯑꯃ ꯃꯊꯧ ꯇꯥꯔꯛꯀꯅꯤꯗꯅꯀꯣ꯫ ꯀꯣꯇꯣꯟ ꯄꯦꯗꯁꯦ ꯃꯊꯛꯇ ꯑꯗꯨꯝ ꯊꯣꯛꯍꯟꯖꯔꯦ꯫ ꯃꯌꯥꯝ, ꯁꯤꯒꯤꯁꯤꯅꯤ ꯉꯁꯤ ꯑꯩꯒꯤ ꯚꯤꯗꯤꯑꯣꯁꯦ꯫ ꯁꯣꯏꯗꯅꯃꯛꯀꯤ ꯀꯥꯟꯅꯕꯤꯔꯝꯒꯅꯤ ꯈꯟꯖꯩ꯫ ꯀꯥꯟꯅꯕꯤꯕ ꯇꯥꯔꯒꯗꯤ ꯄ꯭ꯂꯤꯖ ꯂꯥꯏꯛ ꯇꯧꯔ ꯆꯠꯄꯤꯌꯨ, ꯁꯤꯌꯔ ꯇꯧꯕꯤꯌꯨ ꯚꯤꯗꯤꯑꯣꯁꯤꯕꯨ ꯈꯪꯖꯗꯕꯁꯤꯡꯗꯁꯨ ꯈꯪꯖꯅꯕ, ꯑꯩꯒꯤꯁꯨ ꯀꯥꯟꯅꯅꯕꯀꯣ꯫ ꯑꯗꯨꯒ ꯆꯦꯅꯦꯜꯁꯤꯗ ꯑꯅꯧꯕ ꯆꯪꯕꯤꯔꯛꯄ ꯑꯣꯏꯔꯒꯅ ꯃꯦꯀꯞ ꯕ꯭ꯌꯨꯇꯤ ꯔꯤꯂꯦꯇꯦꯗ ꯚꯤꯗꯤꯑꯣꯗꯤ ꯁꯕꯁꯀ꯭ꯔꯥꯏꯕ ꯇꯧꯁꯟꯕꯤꯔꯝꯃꯣ꯫ ꯃꯌꯥꯝ, ꯉꯁꯤꯒꯤ ꯚꯤꯗꯤꯑꯣꯁꯦ ꯃꯇꯥꯡ ꯑꯁꯤꯗ ꯁꯨꯝ ꯂꯣꯏꯁꯤꯟꯖꯔꯒꯦ꯫ ꯕꯥꯏ꯫